ꯊꯥꯗꯣꯏꯂꯦꯝꯕꯤ ꯉꯥꯏꯍꯥꯛ ꯇꯨꯝꯊꯔꯨꯔꯕ ꯃꯥꯜꯂꯤ꯫ ꯃꯥꯅ ꯍꯧꯒꯠꯂꯛꯄꯗ ꯅꯨꯃꯤꯠ ꯇꯥꯗꯨꯅ ꯂꯩꯔꯝꯃꯤ꯫ "ꯑꯣꯏ, ꯑꯩꯗꯤ ꯇꯨꯝꯂꯨꯔ ꯃꯥꯜꯂꯦꯅꯦ꯫" ꯑꯁꯤ ꯍꯥꯏꯗꯨꯅ ꯃꯥꯒꯤ ꯃꯣꯕꯥꯏꯜ ꯑꯗꯨꯗ ꯄꯨꯡ ꯌꯦꯡꯉꯤ꯫ "ꯑꯁ, ꯄꯨꯡꯁꯤꯗꯤ 7 ꯇꯥꯔꯦꯅ꯫" ꯊꯥꯗꯣꯏꯂꯦꯝꯕꯤ ꯍꯧꯒꯠꯇꯨꯅ ꯋꯥꯁꯔꯨꯝꯗ ꯆꯪꯈ꯭ꯔꯤ꯫ ꯁꯣꯝꯗꯁꯨ ꯉꯁꯥꯏ ꯁꯣꯛꯇꯨꯅ ꯂꯩꯍꯧꯕ ꯅꯨꯄꯥꯗꯨ ꯒ꯭ꯌꯥꯟ ꯂꯥꯛꯑꯗꯨꯅ, "ꯊꯣꯏꯕ, ꯅꯪꯕꯨ ꯅꯁꯥꯗꯨ ꯀꯩꯁꯨ ꯇꯧꯗ꯭ꯔꯕ?" ꯅꯨꯄꯥꯗꯨꯅ, "ꯇꯧꯗ꯭ꯔꯦ ꯍꯧꯖꯤꯛꯇꯤ꯫ ꯑꯗꯨ ꯀꯣꯛꯁꯦ ꯈꯔ ꯈꯔꯗꯤ ꯆꯤꯛꯏ꯫" ꯁꯤꯗꯔꯊ ꯃꯍꯥꯛꯀꯤ ꯅꯨꯄꯤ ꯁꯥꯟꯇꯤꯗ ꯑꯣꯟꯁꯤꯟꯗꯨꯅ ꯍꯥꯏꯔꯛꯏ, "ꯑꯗꯨꯗꯤ ꯃꯃꯥ, ꯅꯪ ꯁꯤꯗ ꯂꯩꯔꯝꯃꯨ, ꯑꯩ ꯗꯣꯛꯇꯔ ꯑꯃꯨꯛꯇ ꯎꯅꯔꯨꯈꯤꯒꯦ꯫" ꯁꯥꯟꯇꯤꯅ, "ꯐꯅꯤ ꯃꯣꯏꯕꯥ꯫" ꯁꯤꯗꯔꯊ ꯔꯨꯝ ꯑꯗꯨꯗꯒꯤ ꯊꯣꯛꯈ꯭ꯔꯦ꯫ ꯁꯥꯟꯇꯤ ꯇꯞꯅ, "ꯊꯣꯏꯕ, ꯅꯪꯕꯨ ꯀꯔꯤ ꯀꯔꯤ ꯆꯥꯅꯤꯡꯒꯦ? ꯏꯃꯥꯗ ꯍꯥꯏꯌꯨ꯫" ꯌꯥꯏꯈꯣꯝꯕꯅ, "ꯏꯃꯥ, ꯑꯩ ꯀꯩꯁꯨꯝ ꯆꯥꯅꯤꯡꯗꯦ꯫ ꯆꯥꯗꯕ ꯌꯥꯗꯦ ꯍꯥꯏꯔꯒꯅ ꯑꯩ ꯆꯝꯐꯨꯠ ꯑꯣꯏꯅ ꯈꯔ ꯆꯥꯒꯦ꯫" "ꯍꯣꯏ, ꯍꯣꯏ, ꯑꯗꯨꯗꯤꯅꯦ ꯑꯩꯅꯦ ꯅꯆꯟꯗ ꯃꯥ ꯂꯥꯛꯄꯗ ꯆꯝꯐꯨꯠꯇꯣ ꯄꯨꯔꯛꯑꯣ ꯍꯥꯏꯈ꯭ꯔꯒꯦꯀꯣ꯫" "ꯍꯣꯏ꯫" ꯁꯣꯝꯗ ꯁꯤꯗꯔꯊ, "ꯗꯣꯛꯇꯔ, ꯑꯩ ꯑꯃꯨꯛꯇ ꯆꯪꯖꯔꯛꯀꯦ꯫" ꯗꯣꯛꯇꯔꯗꯨꯅ, "ꯍꯣꯏ, ꯌꯥꯅꯤ, ꯆꯪꯕꯤꯔꯛꯑꯣ꯫" ꯁꯤꯗꯔꯊ ꯋꯥ ꯃꯈꯥ ꯇꯥꯔꯛꯏ, "ꯗꯣꯛꯇꯔ, ꯉꯁꯥꯏ ꯑꯉꯥꯡ ꯑꯃ ꯑꯦꯛꯁꯤꯗꯦꯟꯗ ꯄꯨꯈꯠꯂꯛꯈꯤꯕ ꯔꯨꯝ ꯅꯝꯕꯔ 8ꯀꯤ ꯑꯉꯥꯡꯗꯨꯕꯨ, ꯍꯥꯏꯕꯗꯤ ꯗꯣꯛꯇꯔ, ꯑꯉꯥꯡꯗꯨꯒꯤ ꯐꯤꯕꯝꯗꯨꯕꯨ?" "ꯔꯨꯝ ꯅꯝꯕꯔ 8ꯇ ꯂꯩꯕ ꯍꯥꯏꯔꯤꯕꯁꯦ ꯌꯥꯏꯈꯣꯝꯕ ꯑꯣꯏꯕꯤꯔꯕ꯭ꯔꯥ?" "ꯍꯣꯏ, ꯃꯇꯥꯡ ꯆꯥꯅ ꯗꯣꯛꯇꯔ ꯑꯁꯤꯗ ꯄꯨꯈꯠꯄꯤꯔꯛꯄꯒꯤ ꯀꯩꯁꯨ ꯊꯣꯏꯗꯣꯛꯄꯗꯤ ꯇꯧꯍꯧꯗ꯭ꯔꯦ꯫ ꯁꯣꯝ ꯄꯥꯕꯨꯡꯁꯦ ꯄꯦꯁꯦꯟ ꯑꯗꯨꯒꯤ ꯀꯅꯥ ꯑꯣꯏꯕꯤꯔꯕꯅꯣ?" "ꯗꯣꯛꯇꯔ, ꯑꯩ ꯑꯉꯥꯡ ꯑꯗꯨꯒꯤ ꯃꯄꯥꯅꯤ꯫" "ꯑꯗꯨ ꯗꯣꯛꯇꯔ, ꯑꯩꯈꯣꯏ ꯀꯌꯥꯝ ꯀꯨꯏꯅ ꯂꯩꯔꯒ ꯗꯤꯆꯥꯔꯖ ꯇꯧꯕ ꯌꯥꯒꯅꯤ? ꯑꯗꯨꯒ ꯗꯤꯆꯥꯔꯖ ꯇꯧꯗ꯭ꯔꯤ ꯐꯥꯎꯕꯒꯤ ꯂꯩꯕꯒꯤ ꯕꯤꯜꯅ ꯀꯌꯥꯃꯨꯛ ꯑꯣꯏꯗꯧꯔꯤꯕꯅꯣ ꯗꯣꯛꯇꯔ?" ꯗꯣꯛꯇꯔꯗꯨꯅ, "ꯃꯥꯒꯤꯗꯤ ꯉꯁꯥꯏ ꯅꯨꯄꯤ ꯑꯃ ꯂꯥꯛꯑꯝꯃꯤ꯫ ꯃꯥꯅ ꯂꯣꯏꯅ ꯑꯣꯄꯔꯦꯁꯟ ꯇꯧꯕ ꯂꯩꯕꯒꯤ ꯕꯤꯜꯁꯤꯡ ꯂꯣꯏꯅ ꯊꯤꯗꯣꯛꯂꯝꯃꯤ꯫" ꯑꯁꯤ ꯍꯥꯏꯔꯒ ꯉꯁꯥꯏ ꯊꯥꯗꯣꯏꯂꯦꯝꯕꯤꯅ ꯕꯤꯜ ꯊꯤꯔꯝꯕꯒꯤ ꯔꯤꯁꯤꯞꯇꯨ ꯄꯨꯊꯣꯛꯂꯛꯏ꯫ ꯁꯤꯗꯔꯊ ꯗꯣꯛꯇꯔ ꯑꯗꯨꯅ ꯍꯥꯏꯔꯛꯂꯤꯕ ꯋꯥꯗꯨꯗ ꯃꯥꯗꯤ ꯄꯨꯡꯉꯛ ꯍꯦꯛ ꯉꯛꯇꯨꯅ ꯂꯩꯈ꯭ꯔꯦ꯫ ꯑꯃꯨꯛ ꯇꯞꯅ ꯗꯣꯛꯇꯔꯗꯨꯗ ꯑꯣꯟꯁꯤꯟꯗꯨꯅ ꯍꯥꯏꯔꯛꯏ, "ꯅꯨꯄꯤ ꯍꯥꯏꯕ?" "ꯅꯨꯄꯤꯗꯨꯒꯤ ꯃꯃꯤꯡꯅ ꯊꯥꯗꯣꯏꯂꯦꯝꯕꯤ ꯀꯧꯏ ꯍꯥꯏꯔꯝꯃꯤ꯫ ꯊꯧꯕꯥꯜꯗꯒꯤꯅꯦꯁꯨ ꯍꯥꯏꯔꯝꯃꯤ꯫" ꯁꯤꯗꯔꯊ ꯔꯤꯁꯤꯞ ꯑꯗꯨ ꯄꯥꯏꯈꯠꯇꯨꯅ ꯌꯦꯡꯉꯤ, ꯑꯗꯨꯒ ꯃꯆꯤꯟꯗꯁꯨ ꯁꯣꯜꯂꯤ꯫ "ꯄꯩꯁꯥꯁꯤꯗꯤ ꯑꯣꯟꯊꯣꯛꯅ ꯌꯥꯝꯈ꯭ꯔꯦꯗ, ꯑꯁꯨꯛ ꯌꯥꯝꯕ ꯁꯦꯜꯁꯤꯕꯣ?" ꯋꯥꯈꯜꯗ ꯃꯇꯣꯝꯇ ꯈꯟꯖꯩ, "ꯀꯔꯤꯅꯣꯅꯦ? ꯊꯧꯕꯥꯜꯗꯒꯤ ꯑꯩꯒ ꯈꯪꯅ ꯆꯥꯟꯅꯕꯗꯤ ꯀꯅꯥꯁꯨ ꯂꯩꯇꯦ꯫ ꯀꯅꯥꯕꯨ ꯑꯣꯏꯔꯤꯒꯦꯕ ꯑꯁꯨꯛ ꯌꯥꯝꯕ ꯁꯦꯜ ꯄꯨꯊꯣꯛꯂꯝꯃꯤꯁꯤꯕꯣ?" ꯁꯤꯗꯔꯊꯒꯤ ꯑꯉꯛꯄ ꯃꯇꯧꯗꯨꯗ ꯗꯣꯛꯇꯔꯗꯨꯅ, "ꯀꯩꯗꯧꯔꯒꯦ ꯄꯥꯕꯨꯡ?" "ꯍꯥ? ꯀꯩꯁꯨ ꯇꯧꯗꯦ ꯗꯣꯛꯇꯔ꯫ ꯍꯣꯏ ꯐꯔꯦ ꯗꯣꯛꯇꯔ, ꯑꯗꯨꯗꯤ ꯑꯩ ꯑꯃꯨꯛ꯫" "ꯍꯣꯏ, ꯐꯅꯤ ꯌꯥꯅꯤ꯫" ꯁꯤꯗꯔꯊ ꯔꯨꯝ ꯑꯗꯨꯗꯒꯤ ꯊꯣꯛꯂꯛꯑꯒ ꯃꯆꯥꯒ ꯃꯥꯒꯤ ꯅꯨꯄꯤꯒꯅ ꯂꯩꯍꯧꯕ ꯀꯥꯗꯨꯗ ꯆꯪꯂꯛꯏ꯫ ꯁꯥꯟꯇꯤ ꯃꯄꯨꯔꯣꯏꯕ ꯆꯪꯂꯛꯄ ꯎꯕꯗ ꯍꯪꯂꯛꯏ, "ꯃꯣꯏꯕꯥ, ꯊꯤꯕꯤꯔꯝꯂꯕꯣ?" ꯁꯤꯗꯔꯊꯅ, "ꯊꯤꯔꯝꯗꯦ꯫" "ꯑꯦ, ꯀꯔꯤꯒꯤꯅꯣ? ꯕꯤꯟ ꯄꯤꯕ ꯆꯠꯀꯅꯦꯅ ꯆꯠꯈ꯭ꯔꯒ ꯄꯤꯔꯝꯗ꯭ꯔꯦ ꯍꯥꯏꯁꯤꯕꯣ?" "ꯕꯤꯟꯗꯣ ꯉꯁꯥꯏ ꯅꯨꯄꯤ ꯑꯃꯅ ꯊꯤꯔꯝꯃꯦ ꯍꯥꯏꯔꯤꯅꯦ꯫" "ꯑꯍꯥ, ꯀꯅꯥꯒꯤ ꯅꯨꯄꯤ?" ꯃꯈꯣꯏꯅ ꯉꯥꯡꯅꯔꯤꯉꯩ ꯗꯣꯛꯇꯔꯁꯨ ꯔꯥꯎꯟ ꯂꯥꯛꯑꯝꯃꯤ꯫ "ꯍꯥꯏ ꯌꯥꯏꯈꯣꯝꯕ, ꯅꯪ ꯅꯁꯥ ꯀꯔꯤꯁꯨ ꯇꯧꯗ꯭ꯔꯦꯀꯣ?" ꯌꯥꯏꯈꯣꯝꯕꯅ, "ꯀꯩꯁꯨ ꯊꯣꯏꯗꯣꯛꯄ ꯇꯧꯗ꯭ꯔꯦ ꯗꯣꯛꯇꯔ꯫" "ꯑꯗꯨꯗꯤ BP check ꯑꯃꯨꯛꯇ ꯇꯧꯁꯤ꯫" ꯑꯁꯤ ꯍꯥꯏꯔꯒ BP ꯑꯗꯨ ꯆꯦꯛ ꯇꯧꯏ꯫ "BPꯗꯤ ꯅꯣꯔꯃꯦꯜꯗ ꯑꯗꯨꯝ ꯂꯩꯔꯦ꯫ ꯐꯔꯛꯑꯅꯤ, ꯐꯔꯛꯑꯅꯤ꯫" ꯁꯥꯟꯇꯤꯅ, "ꯗꯣꯛꯇꯔ, ꯀꯔꯤꯅꯣꯝꯇ꯫" "ꯌꯥꯅꯤ, ꯍꯥꯏꯕꯤꯌꯨ꯫" "ꯉꯁꯥꯏ ꯑꯦꯛꯁꯤꯗꯦꯟ ꯊꯣꯛꯐꯝꯗꯒꯤ ꯏꯆꯥꯅꯨꯄꯥ ꯄꯨꯈꯠꯂꯛꯄ ꯃꯤꯑꯣꯏꯁꯤꯡꯗꯣ꯫" ꯁꯥꯟꯇꯤꯅ ꯋꯥꯗꯣ ꯍꯥꯏꯕ ꯂꯣꯏꯗ꯭ꯔꯤꯉꯩ ꯗꯣꯛꯇꯔꯗꯨꯅ, "ꯃꯣꯏ ꯅꯨꯄꯥ ꯃꯆꯥ ꯃꯔꯤꯃꯨꯛꯅ ꯄꯨꯈꯠꯂꯝꯕꯅꯦ꯫" ꯁꯥꯟꯇꯤ ꯃꯇꯥꯡ ꯆꯥꯔꯦ ꯈꯟꯗꯨꯅ ꯑꯃꯨꯛ ꯍꯥꯏꯔꯛꯏ, "ꯑꯗꯨꯒ ꯗꯣꯛꯇꯔ, ꯅꯨꯄꯤ ꯑꯃ ꯍꯥꯏꯔꯤꯁꯤꯅ?" "ꯅꯨꯄꯤ ꯍꯥꯏꯔꯤꯗꯣ?" ꯃꯥꯅ ꯁꯣꯝꯒꯤ ꯏꯆꯥ ꯌꯥꯏꯈꯣꯝꯕꯒꯤ ꯊꯋꯥꯏ ꯀꯟꯕꯤꯔꯝꯕꯅꯤ꯫ ꯍꯥꯏꯕꯗꯤ ꯑꯩꯈꯣꯏꯒꯤ ꯕ꯭ꯂꯗ ꯕꯦꯡꯛꯇ ꯃꯥꯒꯤ ꯏ ꯆꯥꯟꯅꯕ ꯐꯪꯗꯕꯗꯒꯤ ꯏꯁꯨ ꯅꯨꯄꯤ ꯑꯗꯨꯅ ꯄꯤꯔꯝꯕꯅꯤ꯫ ꯑꯗꯨꯒ ꯂꯩꯅꯕ ꯕꯤꯜꯁꯨ ꯃꯥꯅ ꯂꯣꯏꯅ ꯊꯤꯔꯝꯃꯤ꯫" ꯌꯥꯏꯈꯣꯝꯕꯅ, ꯌꯥꯏꯈꯣꯝꯕ ꯉꯁꯥꯏꯗꯒꯤ ꯃꯌꯥꯝꯅ ꯉꯥꯡꯅꯔꯤꯕꯗꯨ ꯃꯥꯁꯨ ꯃꯃꯤꯠꯇꯤ ꯄꯥꯡꯊꯣꯛꯇ ꯇꯥꯔꯤꯕꯅꯤ꯫ ꯃꯥꯒꯤ ꯋꯥꯈꯜꯗ ꯑꯁꯨꯝꯅ ꯈꯜꯂꯤ, "ꯑꯩ ꯈꯪꯉꯤ, ꯅꯪꯅ ꯑꯩꯕꯨ ꯅꯨꯡꯁꯤꯗꯕ ꯁꯥꯕꯅꯤ꯫ ꯑꯩꯒꯤ ꯑꯋꯥꯕ ꯈꯨꯗꯤꯡ ꯅꯪꯅꯁꯨ ꯁꯔꯨꯛ ꯌꯥꯔꯒꯇ ꯂꯥꯛꯄꯅꯤ꯫ ꯑꯗꯨꯕꯨ ꯈꯪꯍꯧꯗꯕ ꯃꯤꯀꯨꯞ ꯑꯃꯗ ꯄꯨꯝꯅꯃꯛ ꯃꯥꯡꯈꯤꯕꯅꯤ꯫ ꯅꯪ ꯉꯁꯤꯁꯨ ꯑꯩꯒꯤ ꯅꯥꯛꯇ ꯂꯥꯛꯑꯝꯃꯤ꯫" ꯌꯥꯏꯈꯣꯝꯕ ꯃꯥꯒꯤ ꯃꯣꯕꯥꯏꯜ ꯑꯗꯨ ꯔꯤꯡ ꯂꯥꯛꯑꯝꯃꯤ꯫ ꯂꯥꯛꯂꯤꯕ ꯀꯣꯜ ꯑꯗꯨ ꯀꯅꯥꯒꯤꯅꯣ ꯍꯥꯏꯅ ꯌꯦꯡꯉꯤ꯫ "ꯑꯁ, ꯇꯜꯂꯤ ꯑꯣꯏꯕ ꯃꯁꯤ ꯃꯤꯁꯦ꯫ ꯑꯩꯗꯤꯕꯀꯣ ꯍꯩꯅꯗꯦ꯫" ꯂꯥꯛꯂꯤꯕ ꯀꯣꯜ ꯑꯗꯨ ꯃꯤꯁ ꯀꯣꯜ ꯑꯣꯏꯅ ꯇꯥꯈ꯭ꯔꯦ꯫ "ꯁꯤ ꯑꯣꯏꯔꯗꯤ ꯐꯔꯦꯅꯦ꯫" ꯑꯁꯤ ꯍꯥꯏꯔꯒ ꯃꯥ ꯍꯧꯒꯠꯀꯦ ꯇꯧꯏ, ꯑꯗꯨꯕꯨ ꯃꯥꯒꯤ ꯐꯣꯟꯗꯨ ꯑꯃꯨꯛꯁꯨ ꯔꯤꯡ ꯂꯥꯛꯑꯝꯃꯤ꯫ "ꯑꯁ, ꯄꯦꯜꯂꯦ ꯃꯁꯤ ꯅꯨꯄꯤꯁꯦ ꯑꯣꯏꯕ꯫ ꯑꯩꯗꯤꯕꯀꯣ꯫" ꯌꯥꯏꯈꯣꯝꯕ ꯀꯣꯜꯗꯨ ꯁꯠ ꯑꯣꯛꯏ꯫ "ꯍꯜꯂꯣ꯫" ꯐꯣꯟꯗꯨꯗꯒꯤ ꯅꯨꯄꯤ ꯑꯃꯒꯤ ꯈꯣꯟꯖꯦꯜꯗ, "ꯍꯜꯂꯣ꯫" "ꯀꯩ ꯂꯩꯔꯒꯦ, ꯖꯦꯁꯤꯀꯥ?" ꯖꯦꯁꯤꯀꯥꯅ, "ꯑꯦ, ꯀꯩꯝ ꯂꯩꯇ꯭ꯔꯗꯤ ꯀꯣꯜꯒ ꯇꯧꯔꯛꯄ ꯌꯥꯗꯕ꯭ꯔꯥ ꯍꯥꯏꯁꯦ? ꯌꯥꯝ ꯆꯤꯜꯂꯕ꯭ꯔꯕ?" ꯌꯥꯏꯈꯣꯝꯕ ꯈꯔ ꯇꯞꯅ ꯈꯨꯝꯂꯛꯏ, "ꯊꯕꯛꯄꯨꯗꯤ ꯂꯩꯇꯦꯗ, ꯑꯗ ꯁꯨꯝ ꯅꯪꯅ ꯀꯣꯜ ꯇꯧꯔꯛꯄꯁꯤꯗ ꯍꯥꯏꯕꯅꯦ꯫" "ꯊꯣꯏꯕ, ꯏꯃꯥꯅ ꯆꯥꯛꯇꯣ ꯂꯣꯏꯔꯝꯃꯕꯅꯦ꯫ ꯅꯪ ꯍꯣꯔꯦꯟ ꯀꯣꯂꯦꯖ ꯆꯠꯂꯝꯗꯥꯏꯗ ꯑꯗꯨꯝ ꯊꯤꯔꯣꯀꯣ꯫ ꯍꯧꯖꯤꯛ ꯊꯤꯔꯗꯤ ꯍꯣꯔꯦꯟ ꯏꯪꯂꯅꯦꯅ ꯊꯤꯔꯝꯗ꯭ꯔꯕꯅꯤ꯫ ꯏꯃꯥ ꯑꯣꯐꯤꯁ ꯆꯠꯂꯦꯀꯣ꯫" "ꯍꯣꯏ, ꯃꯥ꯫" ꯖꯦꯁꯤꯀꯥꯅ, "ꯃꯃꯥꯔꯣ?" "ꯎꯝ, ꯑꯣꯐꯤꯁ ꯆꯠꯂꯒꯦ ꯍꯥꯏꯕ꯫" "ꯑꯣ, ꯑꯗꯨꯗ ꯌꯥꯏ꯫ ꯀꯣꯂꯦꯖ ꯂꯥꯛꯇꯣꯏ ꯅꯠꯇ꯭ꯔꯣ?" "ꯎꯝ, ꯂꯥꯛꯇꯣꯏꯅꯦ꯫" "ꯑꯗꯨ ꯀꯩꯅꯣꯝ, ꯑꯩ ꯍꯣꯔꯦꯟ ꯀꯣꯂꯦꯖꯇ ꯋꯥ ꯑꯃ ꯍꯥꯏꯗꯧ ꯂꯩꯀꯣ꯫" "ꯀꯩ ꯋꯥꯅꯣ? ꯍꯧꯖꯤꯛ ꯍꯥꯏꯔꯣ꯫ ꯍꯣꯔꯦꯟ ꯏꯃꯥꯟꯅꯕꯒꯤ ꯃꯃꯥꯡꯗ ꯀꯣꯏꯀꯧ ꯀꯣꯏꯀꯧ ꯀꯧꯔꯛꯀꯅꯨ꯫ ꯑꯩ ꯑꯗꯨ ꯌꯥꯝ ꯍꯩꯅꯗꯦꯀꯣ꯫" "ꯌꯥꯔꯣꯏ ꯍꯧꯖꯤꯛꯇꯤ꯫ ꯍꯣꯔꯦꯟ꯫ ꯑꯗꯣ ꯑꯩ ꯃꯃꯥꯅ ꯀꯧꯔꯦ꯫ ꯊꯝꯃꯒꯦ꯫" ꯑꯁꯦ ꯍꯥꯏꯔꯒ ꯐꯣꯟꯗꯨ ꯖꯦꯁꯤꯀꯥꯅ ꯄꯠ ꯀꯛꯈꯤ꯫ ꯌꯥꯏꯈꯣꯝꯕꯅ, "ꯄꯦꯜꯂꯦ ꯑꯣꯏꯕ꯫ ꯀꯗꯥꯏꯗꯒꯤ ꯀꯃꯥꯏꯅ ꯇꯤꯟꯅꯔꯨꯏꯅꯣ ꯈꯪꯗꯦꯕ꯫ ꯀꯗꯥꯏ ꯆꯪꯁꯤꯜꯂꯨꯔꯒ ꯄꯨꯜꯂꯨꯔꯤꯅꯣꯕ ꯑꯩꯕꯨ?" ꯑꯁꯨꯝꯅ ꯉꯥꯏꯍꯥꯛꯀꯤ ꯃꯇꯨꯡ ꯌꯥꯏꯈꯣꯝꯕ ꯀꯣꯂꯦꯖ ꯆꯠꯅꯕ ꯍꯥꯏꯗꯨꯅ ꯂꯣꯏꯁꯤꯜꯂꯤ꯫ "ꯀꯩꯅꯣ? ꯀꯣꯜꯁꯤꯕꯨ ꯀꯣꯛ ꯄꯥꯏꯕ ꯌꯥꯗꯕ ꯖꯥꯠꯂꯕ?" ꯑꯁꯤ ꯍꯥꯏꯔꯒ ꯊꯥꯗꯣꯏꯂꯦꯝꯕꯤ ꯀꯣꯜꯗꯨ ꯑꯃꯨꯛꯀꯁꯨ ꯇꯧꯁꯤꯜꯂꯤ꯫ ꯅꯤꯇꯤꯟꯅ, "ꯑꯁ, ꯀꯅꯥꯅꯣ ꯉꯥꯏꯍꯥꯛꯇ ꯏꯔꯨꯖꯕꯁꯤꯗꯅꯦ ꯂꯨꯖꯐꯝꯒ ꯈꯪꯗꯦ ꯋꯥꯅꯤ꯫" ꯑꯁꯤ ꯍꯥꯏꯔꯒ ꯃꯀꯣꯛꯇꯨ ꯇꯥꯋꯦꯜ ꯑꯃꯅ ꯇꯩꯊꯣꯛ ꯇꯩꯊꯣꯛꯂꯒ ꯕꯥꯠꯔꯨꯝ ꯑꯗꯨꯗꯒꯤ ꯊꯣꯛꯂꯛꯏ꯫ ꯅꯤꯇꯤꯟ ꯀꯣꯜ ꯑꯗꯨ ꯐꯠ ꯔꯤꯁꯤꯞ ꯇꯧꯏ꯫ "ꯍꯜꯂꯣ?" ꯊꯥꯗꯣꯏꯂꯦꯝꯕꯤꯅ, "ꯀꯩꯅꯣ ꯗꯥ ꯇꯤꯟ, ꯉꯁꯥꯏꯗꯒꯤ ꯀꯣꯜ ꯄꯥꯏꯗ꯭ꯔꯤꯗꯤ?" "ꯕꯥꯠꯔꯨꯝꯗ ꯆꯪꯉꯨꯕ ꯑꯗꯨꯒꯤꯅꯤ꯫" "ꯑꯗꯣ ꯉꯁꯤꯗꯤ ꯀꯔꯝꯕ ꯃꯐꯝꯗ ꯆꯠꯁꯦ ꯍꯥꯏꯅꯣꯕ? ꯈꯔ ꯉꯟꯅ ꯆꯠꯁꯤꯀꯣ?" "ꯑꯦ, ꯀꯩꯅꯣ? ꯀꯥꯏꯗ ꯆꯠꯇꯣꯏꯅꯣ? ꯑꯩꯈꯣꯏ ꯑꯅꯤꯕꯨ ꯀꯣꯏꯕ ꯆꯠꯁꯦ ꯍꯥꯏꯅꯈꯤꯕ꯭ꯔꯅꯦ ꯉꯁꯤꯕꯣ?" "ꯑꯦ, ꯀꯩꯅꯣ? ꯉꯁꯤꯁꯦ ꯀꯩ ꯅꯨꯃꯤꯠꯅꯣ?" "ꯉꯁꯤꯁꯦ ꯇ꯭ꯌꯨꯁꯗꯦꯅꯤ ꯀꯩꯅꯣ꯫" "ꯗꯦꯠꯇꯤ?" "19꯫" "ꯊꯥꯗꯤ?" "ꯖꯨꯂꯥꯏꯅꯤ ꯀꯩꯅꯣ꯫" "ꯖꯨꯂꯥꯏꯒꯤ ꯗꯦꯠ 19 ꯇ꯭ꯌꯨꯁꯗꯦꯁꯦ ꯀꯩ ꯑꯣꯏꯒꯦ?" "ꯀꯩꯅꯣ, ꯀꯔꯤ ꯑꯣꯏꯒꯦ ꯍꯥꯏꯁꯦ?" "ꯑꯩꯗꯤꯕꯀꯣ, ꯃꯁꯤ ꯅꯨꯄꯥꯁꯦ꯫ ꯌꯥꯔꯦ꯫" "ꯀꯔꯤꯅꯣ? ꯈꯪꯗꯦ ꯍꯥꯏꯔꯣ ꯍꯥꯏꯕ꯫" "ꯁꯔꯄ꯭ꯔꯥꯏꯖ ꯑꯣꯏꯅ ꯎꯠꯂꯒꯦ ꯌꯥꯔꯦ꯫ ꯑꯩ ꯊꯝꯃꯦ꯫ ꯄꯨꯡ 12:30ꯗ ꯑꯩ ꯂꯧꯕ ꯂꯥꯛꯑꯣ꯫ ꯌꯥꯔꯦ꯫" ꯊꯥꯗꯣꯏꯂꯦꯝꯕꯤ ꯀꯣꯜꯗꯨ ꯐꯠ ꯀꯛꯈꯤ꯫ "ꯑꯣꯏ, ꯉꯥꯏꯈꯣꯅꯦ꯫ ꯀꯔꯤꯅꯣꯅꯦ ꯃꯁꯤꯕꯣ? ꯉꯥꯎꯔ ꯖꯥꯠꯂꯥ ꯈꯪꯗꯦꯗ꯫ ꯀꯩꯅꯣ ꯉꯁꯤꯁꯤꯕꯨ? ꯑꯁ, ꯈꯪꯖꯄꯣꯟꯇꯦꯗ꯫" ꯑꯁꯤ ꯍꯥꯏꯔꯒ ꯅꯤꯇꯤꯟ ꯃꯈꯥꯗ ꯀꯨꯝꯊꯔꯛꯏ꯫ "ꯖꯦꯁꯤ, ꯂꯥꯛꯑꯦꯗꯨ꯫ ꯑꯥꯗ ꯂꯥꯛꯑꯦ ꯍꯥꯏꯕ꯫ ꯑꯁ, ꯑꯩꯗꯤ ꯗꯥ ꯌꯥꯏꯈꯣꯝꯕꯒꯤ ꯃꯥꯒꯤ ꯐꯤꯒꯔꯁꯦ ꯉꯥꯎꯋꯦ ꯍꯥꯏꯕ꯫" ꯄꯨꯁꯄꯥꯅ, "ꯌꯥꯔꯦ ꯏꯕꯦꯝꯃ, ꯅꯪꯁꯤꯅ ꯃꯔꯣꯟ ꯑꯃ ꯚꯥꯞ ꯐꯕ ꯑꯣꯏꯅ ꯇꯧꯔꯗꯅ꯫" ꯇꯅꯨꯅ ꯑꯃꯨꯛ, ꯍꯣꯠꯅꯕꯤꯌꯨ, ꯍꯣꯠꯅꯕꯤꯌꯨ, ꯃꯥꯏ ꯄꯥꯛꯄ ꯑꯣꯏꯕꯤꯌꯨ꯫ ꯅꯅꯥꯏ ꯅꯣꯏ ꯑꯅꯤꯒꯤ ꯕꯣꯔ ꯅꯤꯕꯤꯒꯦ꯫" ꯖꯣꯏꯁꯤꯅ, "ꯌꯥꯎꯁꯤꯜꯂꯦ, ꯅꯪ ꯍꯥꯏꯅꯤ ꯍꯥꯏꯗꯣ ꯆꯠꯂꯨꯗꯅ꯫" ꯑꯁ, ꯇꯧꯔꯤꯗꯣ꯫ ꯑꯩꯗꯤꯕꯀꯣ, ꯌꯨꯝꯗ ꯑꯃꯨꯛ ꯍꯟꯈ꯭ꯔꯁꯤꯔꯥ ꯈꯪꯗꯦ꯫ ꯂꯨꯀꯥꯁꯅ, "ꯀꯩꯗꯧꯔꯒꯦ ꯚꯥꯏ? ꯀꯩꯅꯣ, ꯀꯩ ꯑꯃꯨꯛ ꯇꯧꯔꯒꯦ?" ꯌꯥꯏꯈꯣꯝꯕꯅ, "ꯇꯨ, ꯑꯥꯗ ꯎꯅꯨꯄꯤ ꯑꯃ ꯂꯩꯔꯤ꯫ ꯑꯁꯦ ꯇꯞ ꯇꯞ ꯅꯞꯄꯅꯤ꯫ ꯌꯦꯡꯉꯨ ꯇꯨ, ꯑꯩꯈꯣꯏ ꯂꯥꯏꯔꯛꯄ ꯃꯥꯏꯀꯩꯗꯅꯤ ꯃꯣꯏ ꯃꯁꯦꯟ ꯌꯦꯡꯅꯔꯒ ꯋꯥꯔꯤ ꯁꯥꯟꯅꯩꯁꯦ꯫ ꯑꯁꯦ ꯁꯣꯏꯗꯅ ꯀꯧꯔꯛꯑꯅꯤ꯫" ꯕ꯭ꯔꯦꯅꯤꯅ ꯑꯃꯨꯛ, "ꯑꯦ, ꯀꯩꯗꯧꯔꯒꯦ? ꯃꯤ ꯀꯧꯔꯛꯑꯒ ꯀꯣꯛ ꯈꯨꯝꯇꯣꯛ ꯂꯣꯏꯔꯦ ꯀꯩꯅꯣ꯫ ꯅꯪ ꯍꯦꯛ ꯈꯨꯝꯃꯨꯔꯣ, ꯑꯩꯗꯤ ꯉꯝꯃꯔꯣꯏ꯫" "ꯁꯤꯌꯥ, ꯕꯣ, ꯑꯩꯉꯣꯟꯗ ꯀꯧꯔꯛꯄ ꯑꯣꯏꯔꯗꯤ, ꯍꯣ ꯍꯥꯎ, ꯀꯩ ꯍꯥꯏꯒꯦ ꯍꯥꯏꯅ ꯈꯨꯝꯃꯅꯤꯀꯣ ꯉꯁꯥꯏꯅ꯫" ꯌꯥꯏꯈꯣꯝꯕꯅ, "ꯑꯁ, ꯌꯥꯝ ꯋꯥꯏ, ꯌꯥꯔꯦ ꯂꯦꯞꯄꯣ꯫" "ꯆꯠꯂꯣ, ꯁꯦ ꯆꯠꯂꯣꯕ꯫" ꯑꯁꯤ ꯍꯥꯏꯔꯒ ꯇꯅꯨꯅ ꯖꯦꯁꯤꯀꯥꯕꯨ ꯌꯥꯏꯈꯣꯝꯕ ꯍꯣꯏꯅ ꯂꯥꯛꯂꯤꯕ ꯃꯥꯏꯀꯩ ꯑꯗꯨꯗ ꯐꯠ ꯏꯟꯁꯤꯜꯂꯤ꯫ ꯖꯦꯁꯤꯀꯥꯅ, "ꯏꯃꯥ!" ꯗꯦꯕꯤꯠꯅ, "ꯑꯁ, ꯅꯈꯣꯡꯒ ꯊꯦꯛꯄ ꯇꯥꯔꯦꯅꯦ ꯅꯣꯏꯕꯣ꯫" "ꯗꯥ ꯌꯥꯏꯈꯣꯝꯕ, ꯑꯝꯇ ꯉꯥꯏꯈꯨꯑꯣ꯫" ꯌꯥꯏꯈꯣꯝꯕꯅ, "ꯊꯧꯔꯨꯅꯦꯁꯨ ꯈꯪꯉꯕꯅꯦ꯫" ꯕ꯭ꯔꯦꯅꯤꯅ ꯑꯃꯨꯛ, "ꯃꯤꯗꯤ ꯌꯥꯗꯦꯀꯣ, ꯌꯥꯝ ꯀꯧꯏꯀꯣ꯫ ꯑꯩꯈꯣꯏ ꯑꯁ꯭ꯋꯥꯏꯗ ꯂꯩꯔꯝꯒꯦ, ꯂꯥꯛꯑꯣ ꯚꯥꯏ꯫" ꯌꯥꯏꯈꯣꯝꯕꯅ, "ꯀꯩꯅꯣ, ꯉꯥꯏꯈꯣ, ꯄꯨꯟꯅ ꯆꯠꯃꯤꯟꯅꯁꯤ ꯀꯩꯅꯣ꯫" ꯂꯨꯀꯥꯁꯅ ꯑꯃꯨꯛ, "ꯍꯣ, ꯌꯥꯗꯤꯌꯦ, ꯑꯩꯈꯣꯏꯗꯤ ꯅꯨꯄꯤ ꯀꯣꯏꯕ ꯅꯨꯄꯥꯒ ꯇꯤꯟꯅꯗꯤꯌꯦ꯫" ꯑꯁꯤ ꯍꯥꯏꯔꯒ ꯐꯥꯒꯤ ꯇꯧꯔꯛꯏ꯫ ꯌꯥꯏꯈꯣꯝꯕ ꯖꯦꯁꯤꯀꯥꯗ ꯑꯣꯟꯁꯤꯟꯗꯨꯅ ꯍꯥꯏꯔꯛꯏ꯫ "ꯑꯁ, ꯀꯩꯅꯣ, ꯀꯩ ꯂꯩꯔꯒꯦ ꯖꯦꯁꯤꯀꯥ?" ꯖꯦꯁꯤꯀꯥꯅ, "ꯀꯩ ꯏꯟꯖꯥꯡ ꯆꯥꯔꯛꯀꯦ?" "ꯆꯥꯔꯛꯇꯦ, ꯀꯩꯒꯤꯅꯣ?" "ꯑꯦ, ꯀꯩꯒꯤꯅꯣ? ꯆꯥꯔꯧ ꯌꯥꯗ꯭ꯔꯣ?" "ꯆꯥꯅꯤꯡꯗꯕꯩ꯫" "ꯑꯗꯣ꯫" "ꯀꯩꯅꯣ, ꯀꯩꯅꯣ, ꯑꯣ, ꯑꯗ ꯁꯨꯝ ꯇꯧ ꯂꯩꯁꯤꯕꯣ? ꯁꯠ ꯁꯠ ꯍꯥꯏꯔꯛꯑꯣ꯫" ꯖꯦꯁꯤꯀꯥ ꯃꯃꯤꯠꯇ ꯇꯞꯅ ꯎꯏꯁꯤꯜꯂꯤ, ꯑꯗꯨꯒ ꯍꯥꯏꯔꯛꯏ, "ꯗꯥ ꯌꯥꯏꯈꯣꯝꯕ꯫" "ꯀꯩꯅꯣ ꯍꯥꯏꯔꯛꯑꯣꯅꯦ꯫" ꯖꯦꯁꯤꯀꯥ ꯃꯈꯣꯜꯒꯗꯨ ꯈꯔ ꯅꯧꯊꯔꯒ, "ꯁꯨꯝ ꯗꯥ ꯌꯥꯏꯈꯣꯝꯕꯒꯤ ꯈꯪꯅꯕ ꯅꯨꯄꯤꯒ ꯂꯩꯕ꯭ꯔꯣ? ꯍꯥꯏꯗꯤ ꯁꯨꯝ ꯅꯨꯡꯁꯤꯅꯕ ꯂꯩꯕ꯭ꯔꯕ?" ꯌꯥꯏꯈꯣꯝꯕ ꯖꯦꯁꯤꯀꯥꯗ ꯐꯠ ꯌꯦꯡꯂꯛꯏ, ꯑꯗꯨꯒ ꯀꯔꯤꯁꯨ ꯍꯥꯏꯔꯝꯗꯅ ꯄ꯭ꯔꯞ ꯄ꯭ꯔꯞ ꯆꯠꯈꯤ꯫ ꯖꯦꯁꯤꯀꯥꯗꯤ ꯌꯥꯏꯈꯣꯝꯕ ꯆꯠꯈ꯭ꯔꯦ ꯍꯥꯏꯕꯁꯨ ꯈꯪꯕ ꯅꯠꯇꯦ꯫ ꯃꯥꯒꯤ ꯉꯥꯡꯐꯝ ꯊꯣꯛꯄ ꯑꯗꯨꯃꯛ ꯃꯈꯨꯠꯑꯣ ꯃꯁꯥꯋꯣ ꯄꯨꯔꯥ ꯃꯣꯟꯗ꯭ꯔꯪ ꯑꯃꯗꯅꯤ꯫ ꯑꯗꯨꯒ ꯃꯈꯨꯠꯇꯨ ꯇꯞꯅ, "ꯑꯩ ꯅꯪꯕꯨ ꯌꯥꯝ ꯅꯨꯡꯁꯤ, ꯌꯥꯝ ꯏꯀꯥꯏ ꯏꯀꯥꯏꯅ ꯍꯥꯏꯖꯕꯅꯤ꯫" ꯑꯁꯤ ꯍꯥꯏꯔꯒ ꯃꯈꯨꯠꯇ ꯂꯥꯝꯃꯛꯏ꯫ ꯖꯦꯁꯤꯀꯥ ꯃꯃꯤꯠꯇꯨ ꯇꯞꯅ ꯄꯥꯡꯊꯣꯛꯂꯛꯏ꯫ ꯈꯪꯍꯧꯗꯦ꯫ "ꯏꯃꯥ!" ꯑꯁꯤ ꯍꯥꯏꯔꯒ ꯀꯣꯜꯂꯤꯕ ꯃꯈꯨꯠꯇꯨ ꯊꯥꯗꯣꯛꯏ꯫ ꯅꯨꯄꯥ ꯑꯗꯨꯁꯨ ꯇꯧꯐꯝ ꯈꯪꯗ ꯎꯔꯨ ꯎꯔꯨ ꯂꯩꯔꯒ ꯂꯩ꯫ ꯖꯦꯁꯤꯀꯥ ꯏꯀꯥꯏꯕꯅ ꯂꯣꯏꯔꯦ꯫ ꯖꯦꯁꯤꯀꯥꯅ ꯂꯥꯎꯈꯤꯕꯗꯨ ꯇꯥꯕꯗ ꯃꯈꯣꯏ ꯃꯃꯥꯟꯅꯕꯤ ꯑꯍꯨꯝꯗꯨ ꯃꯥꯒꯤ ꯃꯅꯥꯛꯇ ꯆꯦꯟꯁꯤꯜꯂꯛꯏ꯫ ꯃꯃꯥꯟꯅꯕꯤ ꯃꯌꯥꯝꯗꯨꯅ ꯆꯦꯜꯂꯛꯄꯗꯨ ꯎꯕꯗ ꯅꯨꯄꯥꯗꯨ ꯆꯦꯟꯒꯦ ꯇꯧꯏ꯫ ꯖꯣꯏꯁꯤꯅ, "ꯑꯣꯏ, ꯆꯦꯟꯈꯤꯕꯒ ꯌꯥꯔꯣꯏ ꯅꯪ꯫" "ꯑꯁ, ꯖꯣꯏꯁꯤ, ꯌꯥꯔꯦꯕ꯫" ꯅꯨꯄꯥ ꯑꯗꯨꯅ, "ꯑꯩꯗꯤ ꯌꯥꯎꯗꯦ꯫" ꯑꯁꯤ ꯍꯥꯏꯔꯒ ꯃꯅꯤꯡꯂꯣꯝꯗ ꯑꯃꯨꯛ ꯌꯦꯡ꯫ ꯆꯦꯟꯆꯠ ꯆꯠꯈ꯭ꯔꯤꯕꯗꯨ ꯎꯕꯗ ꯃꯈꯣꯏ ꯃꯃꯥꯟꯅꯕꯤ ꯑꯍꯨꯝꯗꯨꯗꯤ ꯅꯨꯄꯥꯗꯨꯒꯤ ꯃꯇꯧꯗꯨꯗ ꯋꯥꯟꯊꯒꯩ ꯅꯣꯛꯂꯤ꯫ ꯖꯦꯁꯤꯀꯥꯅ, "ꯑꯁ, ꯑꯩ ꯉꯁꯤꯗꯤ ꯀ꯭ꯂꯥꯁꯀ ꯑꯝꯇ ꯌꯥꯎꯔꯨꯁꯤꯔ ꯈꯪꯗꯦ꯫" ꯇꯅꯨꯅ, "ꯑꯦ, ꯑꯗꯨꯅ ꯀꯩꯒꯤ?" "ꯈꯪꯗꯦ꯫" ꯄꯨꯁꯄꯥꯅ, "ꯑꯍꯣ, ꯌꯥꯔꯦ, ꯂꯥꯛꯑꯣ, ꯆꯪꯉꯁꯤ꯫" ꯑꯁꯤ ꯍꯥꯏꯔꯒ ꯃꯥꯡ ꯊꯥꯗꯨꯅ ꯆꯠꯂꯤ꯫ "ꯑꯩꯗꯤ ꯏꯀꯥꯎꯕꯨ ꯀꯥꯎꯔꯦ, ꯅꯪꯅ ꯍꯥꯏꯔꯒ ꯅꯤꯡꯁꯤꯡꯂꯛꯏꯅꯦ꯫ ꯊꯕꯛ ꯃꯌꯥꯝꯁꯤꯅ ꯀꯣꯛꯄꯨ ꯉꯥꯎꯖꯩꯗ꯫" ꯊꯥꯗꯣꯏꯂꯦꯝꯕꯤꯅ, "ꯃꯁꯥꯒꯤ ꯕꯔꯊꯗꯦ ꯐꯥꯎꯕ ꯀꯥꯎꯕ ꯅꯤꯡꯁꯤꯡꯗꯕ ꯅꯨꯄꯥꯁꯤꯕꯨ ꯀꯔꯝꯕ ꯅꯨꯄꯥꯅꯣ ꯁꯤꯕꯣ?" ꯅꯤꯇꯤꯟꯅ, ꯅꯤꯇꯤꯟ ꯊꯥꯗꯣꯏꯂꯦꯝꯕꯤꯒꯤ ꯃꯈꯨꯠꯇꯨ ꯇꯞꯅ ꯂꯧꯏ, ꯑꯗꯨꯒ ꯍꯥꯏꯔꯛꯏ, "ꯅꯪꯁꯦ ꯇꯥꯏꯕꯪ ꯃꯄꯨꯅ ꯑꯩꯒꯤꯗꯃꯛꯇ ꯊꯥꯕꯤꯔꯛꯄꯒ ꯆꯞ ꯃꯥꯟꯅꯔꯦ꯫" "ꯃꯇꯥꯡ ꯆꯥꯗꯅ ꯔꯣꯃꯥꯟꯇꯤꯛꯀ ꯌꯥꯝ ꯑꯣꯏꯔꯛꯀꯅꯨ꯫ ꯁꯦ, ꯑꯗꯨꯏ ꯁꯔꯨꯛ ꯆꯥꯅꯕꯁꯤꯡꯁꯦ ꯑꯝꯇ ꯆꯥꯈꯤꯁꯦ꯫ ꯑꯩꯗꯤ ꯅꯪꯒꯤ ꯕꯔꯊꯗꯦꯅꯦꯅ ꯆꯥꯊꯔꯨꯔꯒꯦꯅ ꯂꯥꯛꯑꯕꯅꯤ꯫ ꯁꯦ, ꯑꯩ ꯆꯥꯛ ꯂꯥꯝꯕꯅ ꯌꯥꯗ꯭ꯔꯦꯕ꯫" ꯅꯤꯇꯤꯟ ꯀꯦꯛꯇꯨ ꯃꯆꯦꯠ ꯑꯃ ꯄꯥꯏꯔꯒ ꯊꯥꯗꯣꯏꯂꯦꯝꯕꯤꯗ ꯏꯟꯕꯤ꯫ "ꯁꯦ, ꯊꯥꯗꯣꯏꯂꯦꯝꯕꯤꯁꯨ ꯑꯣꯏꯅꯔꯞꯇꯧꯅ ꯅꯤꯇꯤꯟꯒꯤ ꯀꯦꯛ ꯏꯔꯛꯂꯤꯕ ꯃꯈꯨꯠꯇꯨ ꯀꯛ ꯂꯥꯎꯅ ꯆꯤꯛꯏ꯫ ꯑꯌꯥ! ꯍꯤꯡꯆꯥꯕꯤꯁꯤꯗꯤ ꯅꯥꯏꯅꯦ, ꯀꯩ ꯅꯨꯄꯤꯅꯣ ꯁꯤꯕꯣ? ꯀꯦꯛꯁꯦ ꯆꯥꯒꯦꯗꯤ ꯍꯥꯏꯗ꯭ꯔꯗꯅ ꯃꯤꯒꯤ ꯈꯨꯠꯁꯦ ꯑꯣꯏꯅ ꯆꯥꯏꯁꯤꯕꯣ? ꯊꯥꯗꯣꯏꯂꯦꯝꯕꯤꯁꯨ ꯅꯣꯛꯂꯒ, "ꯁꯦ, ꯑꯩ ꯑꯃꯨꯛ ꯏꯜꯂꯛꯀꯦ꯫" ꯈꯪꯅꯤ ꯅꯪ, ꯑꯩꯅ ꯑꯃꯨꯛ ꯆꯤꯛꯀꯦꯕ꯫ ꯗꯥ ꯇꯤꯟ, ꯑꯩꯗꯤ ꯍꯥꯏꯁꯤꯅꯤꯀꯣ, ꯍꯦꯛ ꯆꯤꯛꯂꯛꯑꯕ ꯍꯥꯏꯁꯤꯅꯤ ꯑꯩꯗꯤ꯫ ꯍꯥꯏꯕꯒ ꯇꯧꯕꯒ ꯅꯤꯇꯤꯟ ꯊꯥꯗꯣꯏꯂꯦꯝꯕꯤꯒꯤ ꯈꯨꯠꯁꯥꯗꯨ ꯃꯉꯣꯟꯗ ꯊꯥꯗꯣꯏꯂꯦꯝꯕꯤꯅ ꯆꯤꯛꯈꯤꯕ ꯑꯗꯨꯃꯥꯏꯅ ꯃꯥꯁꯨ ꯊꯥꯗꯣꯏꯂꯦꯝꯕꯤꯗ ꯆꯤꯛꯂꯛꯏ꯫ ꯑꯌꯣꯃꯥ! ꯑꯁꯤ ꯍꯥꯏꯔꯒ ꯅꯤꯇꯤꯟꯗ ꯃꯍꯥꯛꯀꯤ ꯇꯅꯧꯔꯕꯤ ꯈꯨꯠꯁꯥꯗꯨꯅ ꯑꯅꯤ ꯑꯍꯨꯝꯂꯛ ꯅꯤꯇꯤꯟꯒꯤ ꯃꯊꯕꯥꯛꯇ ꯊꯥꯖꯤꯜꯂꯤ꯫ ꯑꯗꯨꯒ ꯐꯨꯠ ꯍꯧꯒꯠꯇꯨꯅ ꯅꯣꯛꯐꯦꯠ ꯇꯧꯔꯒ ꯆꯦꯟꯈꯤ꯫ ꯅꯤꯇꯤꯟꯁꯨ ꯐꯠ ꯍꯧꯒꯠꯂꯤ, ꯑꯗꯨꯒ ꯊꯥꯗꯣꯏꯂꯦꯝꯕꯤꯕꯨ ꯇꯥꯟꯅꯔꯤ꯫ ꯂꯦꯞꯄꯣ ꯍꯥꯏꯕꯅꯦ ꯅꯪꯕꯣ꯫ ꯁꯦ, ꯋꯥꯔꯦꯕ꯫ ꯊꯥꯗꯣꯏꯂꯦꯝꯕꯤꯁꯨ ꯅꯤꯇꯤꯟꯕꯨ ꯂꯛꯅ ꯂꯛꯅꯗꯅ ꯆꯦꯜꯂꯤ꯫ ꯈꯪꯍꯧꯗꯦ ꯊꯥꯗꯣꯏꯂꯦꯝꯕꯤ꯫ ꯏꯃꯥ! ꯅꯤꯇꯤꯟ ꯄꯥꯈꯠꯄ ꯈꯣꯟꯖꯦꯜꯗ ꯍꯧꯅ, "ꯊꯣꯏꯕꯤ!"